ꯑꯁꯨꯛ ꯇꯝꯊꯤꯕ꯭ꯔꯥ ꯃꯤꯑꯣꯏꯕ? ꯑꯁꯨꯛ ꯄꯨꯛꯆꯦꯜ ꯄꯤꯛꯄ꯭ꯔꯥ ꯃꯃꯥ ꯑꯣꯏꯕꯤꯗꯣ? ꯁꯦꯜ ꯄꯥꯏꯕ ꯏꯃꯨꯡꯁꯦ ꯑꯁꯨꯛ ꯃꯤꯅꯨꯡꯁꯤꯁꯨ ꯈꯪꯗꯕ꯭ꯔꯥ? ꯃꯔꯦꯝꯈꯥꯛꯀꯤ ꯃꯅꯥꯎꯅꯨꯄꯥꯗꯨꯒ ꯅꯨꯡꯁꯤꯅꯖꯔꯤꯕ ꯅꯨꯄꯤꯗꯨꯕꯨ ꯃꯥꯒꯤ ꯑꯣꯏꯒꯦ ꯈꯟꯕꯗꯤ ꯀꯔꯤ ꯋꯥꯈꯜꯅꯤ ꯍꯥꯏꯁꯤꯒꯦ? ꯃꯆꯥꯅꯨꯄꯥ ꯑꯍꯟꯅ ꯉꯥꯎꯗꯨꯅ ꯂꯩꯈ꯭ꯔꯕꯁꯨ, ꯃꯃꯥ ꯃꯄꯥ ꯑꯣꯏꯔꯤꯕ ꯃꯈꯣꯏꯅ ꯃꯆꯥꯁꯤꯗ ꯑꯐꯕ ꯐꯠꯇꯕ ꯁꯨꯒꯥꯏꯅ ꯇꯥꯛꯄꯤꯒꯗꯕ ꯅꯠꯇ꯭ꯔꯥ? ꯃꯗꯨꯒꯤ ꯃꯍꯨꯠ ꯐꯠꯇꯕ ꯂꯝꯕꯤꯗꯨꯗ ꯆꯠꯄꯗ ꯆꯥꯎꯊꯔꯛꯂꯕ ꯃꯇꯝꯗ ꯈꯨꯠ ꯄꯥꯏꯗꯨꯅ ꯂꯝꯖꯤꯡꯒꯦ ꯈꯟꯕꯗꯤ꯫ ꯂꯩꯍꯤ ꯅꯨꯡꯉꯥꯏꯇꯅ, "ꯂꯩꯍꯤ꯫" ꯄꯨꯔꯦꯜ ꯇꯞꯅ ꯂꯩꯍꯤꯒꯤ ꯃꯈꯨꯠꯇꯨ ꯄꯥꯏꯗꯨꯅ ꯅꯨꯡꯁꯤꯅ ꯃꯆꯤꯟꯗ ꯊꯝꯃꯤ꯫ ꯑꯗꯨꯒ, "ꯊꯣꯏꯕꯤ, ꯗꯌꯥꯏꯅ ꯍꯥꯏꯁꯦ ꯇꯧ꯫ ꯗꯌꯥꯏ ꯊꯣꯛꯂꯛꯈꯤ꯫" ꯑꯗꯨ ꯍꯥꯏꯔꯝꯗꯨꯅ ꯃꯅꯤꯡꯂꯣꯝꯗ ꯊꯣꯛꯈꯤꯒꯦ ꯇꯧꯕꯗꯨ ꯁ꯭ꯌꯥꯝꯆꯥꯟꯒ ꯔꯤꯇꯥꯒ ꯊꯣꯛꯂꯛꯄꯒ ꯃꯄꯥ ꯆꯥꯅꯔꯦ꯫ ꯑꯅꯤꯗꯨ ꯎꯕꯗ ꯁ꯭ꯌꯥꯝꯆꯥꯟ ꯂꯋꯥꯏ ꯁꯝ ꯆꯞ ꯆꯞ ꯌꯨꯡꯉꯤ꯫ ꯁꯦꯔꯥꯟꯅꯕ ꯋꯥꯈꯜ ꯃꯌꯥꯝ ꯑꯃꯁꯨ ꯈꯜꯂꯛꯂꯤ꯫ ꯇꯟꯖꯥꯁꯤꯃꯛꯇꯗ ꯊꯣꯡꯗꯨ ꯐꯛꯀꯥꯏꯗꯨꯅ ꯗꯥꯅꯤꯌꯦꯜ, ꯊꯣꯏꯕ ꯑꯃꯗꯤ ꯂꯩꯅꯥ ꯆꯪꯁꯤꯜꯂꯛꯂꯤ꯫ ꯂꯩꯅꯥ ꯍꯤꯡꯆꯥꯕꯤ ꯑꯃꯒꯨꯝ ꯃꯊꯕꯥꯛ ꯌꯩꯗꯨꯅ, "ꯍꯔꯦ ꯍꯔꯦ, ꯀꯔꯤꯅꯣ ꯇꯧꯔꯤꯕꯁꯤꯗꯤ?" ꯂꯩꯍꯤꯒꯤ ꯃꯅꯥꯛꯇ ꯆꯪꯁꯤꯟꯗꯨꯅ ꯈꯨꯄꯥꯛꯅ ꯊꯥꯖꯤꯜꯂꯤ꯫ ꯃꯇꯧꯗꯨꯗ ꯔꯤꯇꯥ ꯁꯥꯎꯅ, "ꯂꯩꯅꯥ, ꯑꯩꯒꯤ ꯏꯃꯥꯡꯃꯛꯇꯗ ꯑꯩꯒꯤ ꯏꯆꯥ ꯐꯨꯕꯒꯤ ꯅꯪꯒꯤ ꯀꯔꯤ ꯍꯛꯅꯣ? ꯍꯣ, ꯃꯃꯥ ꯏꯕꯦꯝꯃꯅ ꯅꯆꯥꯅꯨꯄꯤꯁꯤꯕꯨ ꯑꯁꯤꯒꯨꯝꯕ ꯊꯧꯑꯣꯡꯁꯤ ꯇꯧ ꯍꯥꯏꯗꯅ ꯇꯥꯛꯄꯤ ꯇꯝꯕꯤꯕ꯭ꯔꯣ? ꯅꯨꯄꯥ ꯐꯥꯕꯒꯤ ꯂꯧꯁꯤꯡꯗꯤ ꯑꯃꯠꯇ ꯈꯥꯛꯇꯅ ꯅꯆꯥꯗ ꯇꯝꯕꯤꯔꯕꯅꯤꯅ ꯅꯆꯥꯁꯤꯁꯨ ꯍꯩꯔꯦꯅꯦ꯫ ꯑꯩꯒꯤ ꯏꯆꯥꯅ ꯅꯪꯒꯤ ꯅꯆꯥꯁꯤꯕꯨ ꯃꯐꯝꯁꯤꯗ ꯀꯧꯏ ꯍꯥꯏꯕꯒꯤ ꯈꯨꯗꯝ ꯄꯤꯌꯨ꯫ ꯑꯗꯨ ꯅꯠꯇ꯭ꯔꯕꯗꯤ ꯀꯌꯥ ꯅꯥꯇꯩ ꯆꯥꯔꯣꯏ꯫ ꯑꯩꯈꯣꯏꯕꯨ ꯇꯨ ꯁꯣꯜꯂꯤ ꯍꯥꯏꯗꯨꯅ ꯕꯗꯅꯥꯝ ꯄꯪꯄꯤꯗ ꯄꯤꯕꯗꯤ ꯈꯛ ꯌꯥꯔꯣꯏ꯫" ꯂꯩꯅꯥꯗꯨ ꯈꯤꯇꯪꯗꯤ ꯀꯩꯅꯣꯝ ꯇꯧꯔꯛꯂꯤ꯫ ꯃꯥꯒꯤ ꯃꯆꯥꯁꯤ ꯅꯨꯄꯤꯁꯤꯅ ꯀꯧꯕꯒꯤ ꯄꯥꯝꯕꯩ ꯑꯃꯠꯇ ꯂꯩꯇꯦ꯫ ꯄꯨꯝꯅꯃꯛ ꯊꯤꯡꯖꯤꯟꯈ꯭ꯔꯕꯅꯤ꯫ ꯑꯗꯨꯕꯨ ꯃꯤꯅ ꯉꯝꯍꯟꯕ ꯌꯥꯗꯦ ꯃꯇꯥꯒꯨꯝ ꯃꯥꯒꯤ ꯌꯨꯝꯗ ꯇꯧꯕ ꯅꯦꯆꯔꯗꯨ ꯃꯐꯝꯁꯤꯗ ꯇꯧꯔꯛꯇꯧꯒꯤ ꯇꯧꯔꯛꯄꯗꯨꯗ ꯄꯨꯔꯦꯜꯅ, "ꯌꯥꯔꯦ ꯏꯃꯥ, ꯇꯣꯛꯄꯤꯔꯣ꯫ ꯑꯩꯅ ꯃꯐꯝꯁꯤꯗ ꯃꯥꯕꯨ ꯎꯅꯤꯡꯕꯒꯤ ꯉꯥꯎꯗꯨꯅ ꯆꯦꯜꯂꯛꯈꯤꯕꯅꯤ꯫ ꯏꯃꯥꯍꯣꯏꯒꯤ ꯄꯣꯟꯗꯨꯗꯒꯤ ꯋꯥꯅ ꯅꯥꯟꯊꯣꯛꯇꯨꯅ ꯑꯍꯤꯡ ꯅꯣꯡꯌꯥꯏꯁꯤꯗ ꯑꯩ ꯆꯦꯜꯂꯛꯈꯤꯕꯅꯤ꯫ ꯑꯗꯨꯁꯨ ꯃꯥꯕꯨ ꯎꯅꯤꯡꯃꯟꯕꯒꯤ꯫ ꯑꯗꯨꯒ ꯀꯔꯤꯒꯨꯝꯕ ꯇꯥꯃꯣꯅ ꯃꯥꯕꯨ ꯇꯁꯦꯡ ꯇꯁꯦꯡꯅ ꯅꯨꯡꯁꯤꯕ ꯑꯣꯏꯔꯝꯂꯕ, ꯑꯩ ꯃꯥꯕꯨ ꯇꯥꯃꯣꯗ ꯀꯠꯊꯣꯛꯂꯕꯁꯨ ꯉꯝꯂꯝꯒꯅꯤ꯫ ꯑꯗꯨꯕꯨ ꯇꯥꯃꯣꯗꯤ ꯑꯩꯒꯤ ꯊꯣꯏꯕꯤꯕꯨ ꯅꯨꯡꯁꯤꯕ ꯅꯠꯇꯦ꯫ ꯊꯣꯏꯕꯤꯕꯨ ꯀꯜꯂꯛꯄꯅꯦ, ꯑꯄꯥꯝꯕꯅꯦ꯫ ꯑꯩꯅ ꯃꯄꯨꯡ ꯐꯥꯅ ꯌꯦꯡꯕ ꯐꯥꯎ ꯄꯥꯝꯃꯨꯗꯨꯅ, ꯃꯄꯨꯡ ꯐꯥꯅ ꯌꯦꯡꯗ꯭ꯔꯤꯕ ꯃꯉꯣꯟꯗ ꯇꯥꯃꯣꯅ ꯀꯔꯤ ꯃꯤꯠꯌꯦꯡ ꯌꯦꯡꯂꯤ ꯍꯥꯏꯕ ꯑꯩ ꯈꯪꯉꯦ꯫ ꯑꯩꯅ ꯅꯨꯡꯉꯥꯏꯕ ꯄꯨꯝꯕ ꯁꯤꯟꯅꯒꯦ ꯈꯜꯂꯤꯕ ꯃꯉꯣꯟꯗ ꯇꯥꯃꯣꯅ ꯀꯔꯝꯕ ꯆꯩꯅꯥ ꯈꯨꯗꯣꯜ ꯑꯣꯏꯅ ꯁꯤꯟꯅꯒꯅꯤ ꯍꯥꯏꯕꯁꯨ ꯑꯩ ꯈꯪꯉꯦ꯫ ꯃꯁꯤꯒꯤ ꯃꯌꯥꯝꯁꯦ ꯈꯪꯅ ꯈꯪꯅ ꯑꯩꯅ ꯑꯁꯨꯛ ꯅꯨꯡꯁꯤꯕ ꯃꯥꯁꯦ ꯇꯥꯃꯣꯗ ꯀꯔꯝꯅ ꯁꯤꯟꯅꯒꯅꯤ? ꯃꯌꯥꯝꯗꯣ ꯃꯉꯣꯟꯗ ꯂꯣꯏꯅ ꯌꯦꯡꯂꯛꯂꯦ꯫ ꯃꯌꯥꯝꯁꯤꯗ ꯗꯥꯅꯦꯜ ꯃꯩ ꯍꯧꯅ ꯁꯥꯎꯈ꯭ꯔꯦ꯫ ꯃꯥꯒꯤ ꯐꯠꯇꯕ ꯂꯤꯆꯠ ꯈꯨꯗꯤꯡ ꯃꯅꯥꯎꯅꯨꯄꯥꯅ ꯑꯃꯃꯝꯇ ꯑꯣꯏꯅ ꯆꯤꯡꯊꯣꯔꯛꯂꯕꯁꯤꯗ, ꯃꯔꯛꯁꯤꯗ ꯂꯩꯍꯤ ꯃꯥꯗꯤ ꯀꯞꯄ ꯅꯠꯇ ꯋꯥꯍꯩ ꯑꯃꯠꯇ ꯐꯣꯡꯗꯣꯛꯄꯁꯨ ꯉꯝꯗ꯭ꯔꯦ꯫ ꯄꯨꯔꯦꯜ ꯃꯈꯥ ꯇꯥꯔꯛꯂꯤ꯫ ꯃꯆꯥ ꯑꯩꯅ ꯆꯥꯐꯝ ꯊꯛꯐꯝ ꯈꯪꯗ, ꯄꯣꯊꯥꯕ ꯌꯥꯗ ꯑꯗꯨꯛ ꯀꯨꯏꯅ ꯂꯩꯔꯛꯄꯗ ꯅꯣꯡꯃꯇ ꯅꯨꯡꯉꯥꯏꯇꯕ ꯄꯣꯛꯈꯤꯗꯕ ꯅꯈꯣꯏꯕꯨꯗꯤ ꯃꯤꯀꯨꯞ ꯑꯃꯇꯪ ꯑꯣꯏꯔꯁꯨ ꯑꯩꯒꯤ ꯇꯝꯄꯥꯛꯇ ꯄꯣꯊꯥꯖꯧ ꯍꯥꯏꯅ ꯆꯣꯡꯊꯣꯔꯛꯂꯤꯕ ꯑꯩꯒꯤ ꯊꯣꯏꯕꯤꯅ ꯌꯥꯝꯅ ꯍꯦꯜꯂꯦ꯫ ꯁꯤ ꯍꯥꯏ ꯍꯥꯏꯗꯨꯅ ꯑꯩꯕꯨ ꯃꯃꯥ ꯃꯄꯥ ꯅꯨꯡꯁꯤꯕ ꯃꯁꯛ ꯈꯪꯗꯕꯅꯦ ꯍꯥꯏꯒꯅꯨ꯫ ꯅꯈꯣꯏꯒꯤ ꯅꯇꯧꯗꯨꯅ ꯑꯣꯏꯍꯟꯕꯅꯦ꯫ ꯑꯩꯒꯤꯗꯃꯛꯇ ꯅꯈꯣꯏꯅ ꯀꯔꯤ ꯃꯤꯅꯨꯡꯁꯤ ꯄꯣꯛꯈ꯭ꯔꯒꯦ? ꯄꯣꯛꯈꯤꯗꯦ, ꯅꯠꯇ꯭ꯔꯥ? ꯑꯗꯨꯕꯨ ꯍꯥꯏꯕꯤꯒꯦ ꯇꯥꯖꯧ, ꯑꯩꯒꯤ ꯊꯣꯏꯕꯤꯗꯤ ꯑꯩꯅ ꯑꯩꯒꯤ ꯏꯄꯥꯎ ꯑꯃꯠꯇ ꯃꯉꯣꯟꯗ ꯇꯥꯍꯟꯗꯕꯗ, ꯑꯩꯒꯤ ꯈꯣꯟꯖꯦꯜ ꯃꯤꯀꯨꯞ ꯑꯃꯠꯇ ꯇꯥꯍꯟꯗꯕꯗ, ꯑꯩꯒꯤ ꯁꯛꯇꯝ ꯎꯔꯛꯇ꯭ꯔꯕꯗ ꯃꯥ ꯋꯥꯅ ꯈꯥꯡꯂꯤ꯫ ꯍꯥꯏꯔꯤꯕ ꯉꯥꯡꯂꯤꯕꯁꯤꯡꯗꯣ ꯀꯔꯤꯅꯣ ꯍꯥꯏꯕꯗꯤ ꯍꯦꯛ ꯈꯟꯊꯗꯗꯨꯅ ꯂꯩꯅꯥꯗꯨ ꯁꯥꯎꯅ, "ꯍꯩ, ꯅꯪꯁꯨ ꯅꯨꯄꯤꯁꯤꯅ ꯁꯨꯝꯈ꯭ꯔꯦꯗꯅ, ꯍꯥ? ꯑꯆꯧꯕ, ꯅꯅꯥꯎ ꯅꯨꯄꯥꯁꯦ ꯃꯈꯨꯠꯁꯦ ꯄꯥꯏꯗꯨꯅ ꯄꯨꯊꯣꯛꯈ꯭ꯔꯣ꯫" ꯃꯤ ꯑꯣꯏꯅꯕꯨ ꯐꯠꯂꯣꯏ ꯈꯟꯅ ꯐꯠꯇ꯭ꯔꯕ ꯎꯄꯥꯏ ꯂꯩꯇꯦ꯫ ꯉꯥꯡꯂꯤꯕ ꯄꯨꯝꯕ ꯑꯔꯦꯝꯕꯅꯦ꯫ ꯃꯁꯤꯒꯤ ꯍꯤꯗꯥꯛꯁꯨ ꯂꯩꯇꯦ꯫ ꯃꯥꯂꯦꯝꯒꯤ ꯐꯥꯎꯔ ꯐꯥꯎꯔꯕ ꯁꯥꯏꯟꯇꯤꯁꯁꯤꯡꯅꯁꯨ ꯄꯨꯊꯣꯛꯇ꯭ꯔꯤ꯫ ꯄꯨꯈ꯭ꯔꯦ, ꯃꯤꯅꯨꯡꯁꯤ ꯂꯩꯇ ꯁꯦꯠꯇꯨꯅ꯫ ꯃꯇꯥꯡꯁꯤꯗ ꯋꯥꯔꯤꯁꯤ ꯂꯦꯞꯈꯤꯕꯁꯤꯗ ꯉꯥꯟꯕꯅ ꯍꯪꯂꯛꯂꯤ, "ꯅꯨꯃꯤꯠꯁꯤꯗꯒꯤ ꯃꯈꯥꯗꯤ ꯄꯨꯔꯦꯜ ꯂꯥꯛꯇ꯭ꯔꯕ?" ꯍꯟꯗꯛꯇꯤ ꯁꯦꯝꯆꯥꯟ ꯃꯄꯤꯗꯨ ꯇꯩꯊꯣꯛꯇꯨꯅ, "ꯊꯥ ꯑꯃ ꯂꯥꯛꯈꯤꯗ꯭ꯔꯕ ꯃꯇꯨꯡ, ꯅꯣꯡꯃ ꯅꯨꯡꯊꯤꯜ ꯑꯃ ꯍꯨꯔꯥꯜꯂꯒ ꯆꯦꯟꯊꯣꯔꯛꯇꯨꯅ ꯂꯥꯛꯈꯤꯕꯅꯤ꯫ ꯅꯨꯃꯤꯠꯇꯨꯗ ꯑꯩꯒꯤ ꯏꯆꯥꯅ ꯃꯇꯨꯡ ꯏꯟꯗꯨꯅ ꯆꯠꯈꯤꯕꯅꯤ꯫ ꯑꯗꯨꯕꯨ ꯃꯃꯥ ꯏꯕꯦꯝꯃꯗꯨꯅ ꯁꯥꯎꯗꯨꯅ ꯇꯥꯟꯊꯣꯔꯛꯈꯤ꯫ ꯑꯗꯨꯕꯨ ꯏꯆꯥꯒ ꯅꯨꯄꯥ ꯃꯆꯥꯗꯨꯒ ꯈꯟꯅꯗꯨꯅ ꯀꯣꯔꯠ ꯃꯦꯔꯦꯖ ꯇꯧꯗꯨꯅ ꯂꯥꯛꯈꯤ꯫ ꯃꯇꯝꯗꯨꯗꯗꯤ ꯀꯔꯤꯕꯨ ꯍꯥꯏꯔꯨꯅꯤ, ꯑꯗꯨꯝ ꯃꯥꯒꯤ ꯃꯅꯥꯛꯇ ꯂꯩꯔꯦ꯫ ꯃꯌꯥꯝꯕ, ꯃꯃꯥ, ꯃꯈꯣꯏ ꯑꯅꯤꯒꯤ ꯃꯒꯨꯟ ꯈꯪꯕꯅ ꯄꯨꯔꯦꯜ ꯈꯣꯡꯀꯥꯞ ꯑꯃꯗ ꯆꯠꯊꯣꯛꯇ ꯌꯨꯝꯗꯨꯗ ꯂꯦꯡꯗꯅ ꯂꯩꯈꯤ꯫ ꯃꯔꯝ ꯑꯁꯤꯅ ꯀꯔꯤꯒꯨꯝꯕ ꯊꯧꯑꯣꯡ ꯑꯃꯠꯇ ꯇꯧꯔꯛꯈꯤꯗꯦ꯫ ꯑꯩꯈꯣꯏꯁꯨ ꯏꯆꯥꯗꯣ ꯃꯊꯟꯇꯅꯦ꯫ ꯌꯥꯝꯂꯕꯁꯨ ꯌꯥꯝꯗ꯭ꯔꯕꯁꯨ ꯑꯍꯣꯡ ꯑꯋꯨꯟ ꯇꯧꯗꯨꯅ ꯅꯤꯡꯊꯤꯅ ꯍꯣꯡꯅꯤꯡꯕꯅꯤꯅ ꯃꯈꯣꯏꯗ ꯋꯥꯐꯝꯗꯨ ꯍꯧꯗꯣꯛꯈꯤ꯫ ꯃꯈꯣꯏꯁꯨ ꯍꯔꯥꯎ ꯍꯔꯥꯎ ꯌꯥꯔꯛꯈꯤ꯫ ꯂꯩꯅꯥꯅ ꯁꯤꯟꯗꯨꯅ ꯂꯨꯍꯣꯡꯒꯗꯕ ꯍꯌꯦꯡꯗ ꯉꯥꯏꯔꯕ ꯃꯇꯝꯗ ꯃꯆꯥꯅꯨꯄꯥꯅ ꯃꯃꯥꯟꯅꯕ ꯊꯤꯟꯗꯣꯛꯄ ꯊꯣꯛꯈꯤꯕ ꯇꯟꯖꯥꯗꯨ ꯂꯧꯗꯨꯅ ꯏꯆꯥꯅꯨꯄꯤꯕꯨ ꯃꯈꯣꯏꯒꯤ ꯁ꯭ꯇꯦꯌꯔꯗꯨꯗꯒꯤ ꯏꯟꯊꯔꯛꯄꯅꯤ꯫ ꯁꯤꯔꯁꯅꯨ ꯃꯊꯥꯀꯣ꯫ ꯅꯨꯃꯤꯠꯇꯣ ꯑꯩꯒꯤ ꯅꯨꯄꯤꯅ ꯃꯆꯥꯕꯨ ꯃꯃꯪꯗ ꯎꯔꯝꯃꯤ, ꯎꯅꯤꯡꯉꯤ ꯍꯥꯏꯗꯨꯅ ꯆꯠꯈꯤꯕꯅꯤ꯫ ꯃꯥ ꯆꯠꯈꯤꯕꯗꯨꯅ ꯉꯁꯤ ꯏꯆꯥꯁꯤꯅ ꯊꯋꯥꯏ ꯃꯥꯡꯗ꯭ꯔꯤꯕꯅꯤ꯫ ꯉꯥꯟꯕ ꯌꯥꯝ ꯃꯨꯟꯅ ꯇꯥꯔꯝꯂꯕ ꯃꯇꯨꯡ, "ꯕꯕꯥ, ꯄꯨꯔꯦꯜꯒꯤ ꯑꯇꯣꯞꯄ ꯃꯤꯡ ꯂꯩꯕ꯭ꯔꯥ?" ꯔꯤꯇꯥꯒ ꯁ꯭ꯌꯥꯝꯆꯥꯟꯒ ꯌꯦꯡꯅꯩ, ꯑꯗꯨꯒ ꯑꯅꯤꯃꯛ ꯆꯞ ꯃꯥꯟꯅꯕ ꯈꯣꯟꯖꯦꯜꯗ, "ꯂꯩꯇꯦꯗ, ꯄꯨꯔꯦꯜ ꯈꯛꯅꯤ꯫" ꯇꯥꯟꯖꯥꯗꯨꯗ ꯅꯨꯄꯥ ꯑꯃꯈꯛ ꯊꯣꯡꯖꯤꯟꯗ ꯂꯦꯞꯇꯨꯅ, "ꯑꯩ ꯆꯪꯖꯔꯛꯄ ꯌꯥꯒꯗ꯭ꯔꯥ?" ꯈꯣꯟꯖꯦꯜꯗꯨꯗ ꯑꯍꯨꯝꯃꯛ ꯌꯦꯡꯂꯛꯏ, ꯑꯗꯨꯕꯨ ꯑꯍꯜ ꯑꯅꯤꯁꯤꯗꯤ ꯐꯨꯐꯨ ꯍꯧꯒꯠꯅꯈ꯭ꯔꯦ꯫ ꯉꯥꯟꯕꯅ, "ꯌꯦꯁ꯫" ꯅꯨꯄꯥꯗꯨꯁꯨ ꯆꯪꯂꯛꯇꯨꯅ ꯂꯦꯞꯂꯔꯦ꯫ "Take a seat." ꯃꯗꯨ ꯍꯥꯏꯗꯨꯅ ꯃꯈꯨꯠꯇꯨꯅ ꯁꯤꯡꯒꯜ ꯁꯣꯐꯥꯗꯨꯗ ꯊꯤꯜꯂꯤ꯫ ꯕꯦꯂꯤꯛꯁꯨ ꯐꯝꯊꯔꯛꯂꯦ꯫ "ꯑꯩꯕꯨ ꯀꯧꯕꯤꯕꯕꯨ?" ꯉꯥꯟꯕ ꯑꯍꯜ ꯑꯅꯤꯗꯨꯗ ꯑꯣꯟꯁꯤꯟꯗꯨꯅ, "ꯕꯕꯥ, ꯏꯃꯥ, ꯐꯝꯊꯕꯤꯌꯨ꯫" ꯔꯤꯇꯥ ꯈꯣꯟꯖꯦꯜ ꯅꯤꯛꯅ, "ꯄꯨꯔꯦꯜ꯫" ꯑꯗꯨꯕꯨ ꯄꯥꯎꯈꯨꯝ ꯑꯃꯠꯇ ꯇꯥꯗꯦ꯫ ꯉꯥꯟꯕ ꯕꯦꯂꯤꯛꯇ ꯑꯣꯟꯁꯤꯟꯗꯨꯅ, "ꯃꯤꯁꯇꯔ ꯄꯨꯔꯦꯜ, ꯑꯍꯜ ꯑꯅꯤꯁꯤ ꯈꯪꯕꯤꯗꯕ꯭ꯔꯥ?" ꯕꯦꯂꯤꯛ ꯉꯥꯟꯕꯗ ꯅꯣꯛꯇꯨꯅ, "ꯑꯩꯒꯤ ꯃꯤꯡ ꯄꯨꯔꯦꯜ ꯀꯧꯗꯦ, ꯑꯩ ꯕꯦꯂꯤꯛ꯫" ꯑꯍꯜ ꯑꯅꯤꯗ ꯅꯠꯇꯅ ꯉꯥꯟꯕꯁꯨ ꯉꯛꯅ ꯌꯦꯡꯂꯛꯏ꯫ "ꯑꯩ ꯑꯍꯜ ꯑꯅꯤꯁꯦ ꯃꯁꯛ ꯑꯃꯨꯛꯇ ꯎꯈꯤꯗ꯭ꯔꯤ꯫" ꯉꯥꯟꯕ ꯉꯛꯅ, "ꯔꯤꯌꯦꯂꯤ? ꯑꯗꯨꯒ ꯑꯃꯨꯛꯇ ꯎꯈꯤꯗ꯭ꯔꯤꯕ ꯃꯤꯁꯛ ꯑꯃꯕꯨ ꯀꯔꯝꯅ ꯈꯪꯒꯅꯤ? ꯑꯩ ꯃꯈꯣꯏ ꯃꯁꯛ ꯈꯪꯗꯦ꯫" ꯁ꯭ꯌꯥꯝꯆꯥꯟꯗ ꯁꯥꯎꯅ, "ꯄꯨꯔꯦꯜ!" ꯕꯦꯂꯤꯛ ꯁꯥꯎꯒꯠꯇꯦ, ꯑꯗꯨꯃꯛ ꯇꯞꯊꯅ, "ꯑꯃꯨꯛꯁꯨ ꯍꯥꯏꯔꯤ, ꯑꯩ ꯕꯦꯂꯤꯛ꯫ ꯑꯩꯉꯣꯟꯗ ꯄꯨꯔꯦꯜ ꯄꯨꯔꯦꯜ ꯍꯥꯏꯗꯨꯅ ꯁꯨꯝ ꯀꯧꯕꯤꯒꯅꯨ꯫ ꯑꯗꯨꯒ ꯁꯤꯒꯤ ꯃꯇꯥꯡꯗ ꯑꯣꯏꯔꯗꯤ ꯑꯩ ꯍꯟꯖꯈ꯭ꯔꯒꯦ꯫" ꯃꯗꯨ ꯍꯥꯏꯗꯨꯅ ꯃꯃꯥꯏ ꯂꯩꯊꯣꯔꯛꯄꯗ ꯎꯔꯦ, ꯃꯀꯣꯛ ꯃꯔꯨ ꯏꯐꯥ ꯐꯥ ꯅꯣꯛꯇꯨꯅ ꯆꯦꯟꯁꯤꯜꯂꯛꯂꯤꯕꯗꯣ꯫ ꯃꯇꯨꯡꯗ ꯀꯅꯥꯁꯨ ꯏꯟꯅꯔꯛꯇ꯭ꯔꯦ ꯉꯁꯤꯗꯤ, ꯀꯅꯥꯁꯨ ꯎꯍꯧꯗ꯭ꯔꯕ ꯃꯥꯜꯂꯤ꯫ ꯆꯦꯟꯁꯤꯜꯂꯛꯇꯨꯅ ꯕꯦꯂꯤꯛꯄꯨ ꯈꯪꯀꯣꯟ ꯀꯣꯟꯁꯤꯟꯈ꯭ꯔꯦ꯫ ꯑꯗꯨꯒ ꯅꯣꯛꯇꯨꯅ, "ꯂꯥꯛꯑꯦ, ꯂꯥꯛꯑꯦ, ꯗꯌꯥꯏ ꯂꯥꯛꯑꯦ, ꯑꯩꯒꯤ ꯗꯌꯥꯏ ꯂꯥꯛꯑꯦ!" ꯅꯨꯄꯥꯗꯨ ꯃꯆꯤ ꯂꯦꯡꯗꯦ, ꯍꯩꯅꯗꯕꯒꯤ ꯃꯃꯤꯁꯨ ꯇꯥꯗꯦ, ꯀꯣꯟꯁꯤꯟꯕꯁꯨ ꯇꯧꯗꯦ, ꯏꯟꯊꯣꯛꯄꯁꯨ ꯇꯧꯗꯦ꯫ ꯒ꯭ꯌꯥꯟ ꯃꯥꯡꯂꯕ ꯃꯤꯒꯨꯝ ꯂꯦꯞꯇꯨꯅ ꯂꯩꯈ꯭ꯔꯦ꯫ ꯂꯩꯔꯤꯕ ꯃꯌꯥꯝꯗꯣ ꯕꯦꯂꯤꯛꯀꯤ ꯃꯥꯏꯊꯣꯡꯗꯤ ꯎꯈꯤꯗ꯭ꯔꯦ, ꯊꯣꯡꯂꯣꯝꯗ ꯃꯃꯥꯏꯗꯨ ꯂꯩꯈꯤꯕꯅ꯫ ꯃꯤꯀꯨꯞꯁꯤꯗ ꯅꯨꯄꯥꯁꯤ ꯀꯔꯤ ꯐꯤꯕꯝꯗ ꯂꯩꯈꯤ ꯍꯥꯏꯕꯗꯨꯃꯁꯨ ꯈꯪꯈꯤꯗ꯭ꯔꯦ꯫ ꯃꯈꯣꯏꯅ ꯎꯔꯤꯕ ꯍꯥꯏꯕꯕꯨ ꯂꯍꯤꯒꯤ ꯑꯦꯛꯁꯄ꯭ꯔꯦꯁꯟꯗꯨ ꯈꯛꯇꯅꯤ꯫ ꯃꯤꯀꯨꯞ ꯈꯔꯒꯤ ꯃꯇꯨꯡ ꯕꯦꯂꯤꯛ ꯂꯍꯤꯕꯨ ꯈꯪꯏꯟ ꯏꯟꯊꯣꯛꯇꯨꯅ, "ꯀꯩꯅꯣꯅꯦ, ꯏꯃꯣꯠ ꯍꯦꯛ ꯃꯣꯠꯂꯗꯅ ꯐꯤꯔꯣꯜꯒꯁꯦ ꯂꯣꯏ ꯃꯣꯠꯂꯝꯃꯅꯤ꯫" ꯋꯥꯍꯩꯁꯤꯅ ꯑꯍꯜ ꯑꯅꯤꯒꯤ ꯊꯝꯃꯣꯏ ꯃꯁꯤꯡ ꯀꯌꯥ ꯊꯣꯛꯅ ꯊꯨꯒꯥꯏꯕꯤꯔꯦꯗꯣ꯫ ꯑꯗꯨꯕꯨ ꯍꯥꯏꯅꯤꯡꯅ ꯍꯥꯏꯕ ꯋꯥꯍꯩ ꯑꯃꯔꯥ? ꯅꯨꯄꯥꯁꯤꯁꯨ ꯃꯆꯤꯟꯗꯒꯤ ꯊꯣꯛꯂꯛꯂꯤꯕ ꯋꯥꯍꯩꯁꯤ ꯊꯃꯣꯏꯅ ꯏꯟꯁꯤꯟꯗꯨꯅ ꯍꯥꯏꯔꯛꯄ ꯋꯥꯍꯩ ꯑꯃꯔꯥ? ꯅꯠꯇꯦ, ꯉꯥꯡꯅꯤꯡꯕ ꯅꯠꯇꯦ ꯑꯁꯤꯒꯨꯝꯕ ꯈꯣꯟꯗꯥ, ꯑꯁꯤꯒꯨꯝꯕ ꯋꯥꯍꯩ꯫ ꯑꯗꯨꯕꯨ ꯀꯔꯤꯒꯤ? ꯀꯔꯤꯒꯤ ꯍꯥꯏꯅꯤꯡꯗꯕ ꯋꯥꯍꯩꯗꯨ ꯍꯥꯏꯔꯤꯕ? ꯊꯣꯛꯈ꯭ꯔꯦ ꯕꯦꯂꯤꯛꯇꯣ꯫ ꯕꯦꯂꯤꯛꯇꯣ ꯊꯣꯛꯂꯛꯄꯗ ꯃꯃꯤꯠꯇꯣ ꯉꯥꯡꯁꯤꯟꯈ꯭ꯔꯦ꯫ ꯆꯤꯝꯕꯥꯜ ꯃꯣꯃꯣꯟ ꯅꯣꯛꯅ ꯁꯤꯃꯗꯤ ꯁꯣꯟꯈꯤ, ꯀꯅꯥ ꯇꯥꯍꯟꯗ꯫ "ꯉꯁꯤꯁꯨ ꯎꯖꯔꯦ꯫ ꯎꯔꯔꯣꯏ ꯈꯜꯂꯨꯕꯅꯦ ꯑꯩꯗꯤ꯫" ꯑꯗꯨꯒ ꯃꯈꯨꯠꯅ ꯃꯄꯤꯗꯨ ꯇꯩꯊꯣꯛꯇꯨꯅ ꯊꯣꯛꯂꯛꯂꯦ꯫ ꯁꯣꯝꯔꯣꯝꯗꯅ ꯂꯍꯤꯗꯣ ꯀꯞꯄ ꯂꯥꯎꯕ ꯍꯧꯔꯛꯂꯦ, ꯃꯇꯨꯡ ꯏꯟꯅꯗꯨꯅ ꯆꯠꯀꯦ ꯍꯥꯏꯗꯨꯅ꯫ ꯃꯃꯥꯅ ꯀꯞꯅ ꯀꯞꯅ ꯐꯥꯖꯤꯟꯈ꯭ꯔꯦ꯫ ꯌꯨꯝꯗꯅꯤ꯫ ꯉꯁꯥꯏ ꯆꯥꯛ ꯇꯣꯛꯄꯗꯒꯤ ꯀꯥꯗ ꯆꯪꯈꯤꯕꯗꯣ ꯌꯥꯆꯪꯂꯛꯂꯕ ꯐꯥꯎꯕ ꯊꯣꯛꯂꯛꯇꯦ꯫ ꯀꯥꯗ ꯀꯩꯗꯧꯔꯒꯕꯨ ꯂꯩꯕꯅꯣ ꯈꯪꯗꯦ꯫ ꯊꯕꯥꯅ, "ꯏꯕꯦꯝꯍꯜ, ꯃꯧꯗꯤ ꯎꯗꯦ, ꯀꯗꯥꯏ ꯆꯠꯈꯤ?" "ꯀꯥꯗ ꯂꯩꯔꯝꯒꯅꯤ ꯏꯆꯦ꯫ ꯉꯁꯥꯏ ꯆꯥꯛ ꯍꯦꯛ ꯇꯣꯛꯄꯗꯒꯤ ꯃꯁꯛꯇꯨ ꯎꯗ꯭ꯔꯤꯅꯦ ꯑꯩꯕꯣ꯫ ꯏꯆꯦ, ꯑꯩ ꯀꯧꯖꯔꯛꯎꯔꯥ?" "ꯌꯥꯔꯦ, ꯌꯥꯔꯦ꯫ ꯃꯧꯁꯦ ꯃꯑꯣꯡ ꯑꯃ ꯇꯧꯏ꯫ ꯏꯃꯨꯡꯁꯤ ꯃꯊꯛ ꯃꯈꯥ ꯑꯣꯟꯗꯧꯔꯤ ꯏꯕꯦꯝꯍꯜ꯫" "ꯈꯪꯖꯗ ꯇꯧꯔꯤꯅꯤꯗ꯫ ꯇꯞꯅ ꯇꯞꯅ ꯇꯥꯛꯄꯤ ꯇꯝꯕꯤꯔꯒ ꯆꯠꯅ ꯂꯣꯟꯆꯠ ꯈꯪꯖꯔꯛꯆꯅꯤꯗ꯫ ꯃꯌꯨꯝꯗ ꯀꯦꯊꯣꯛꯅ ꯂꯩꯖꯔꯛꯄꯗꯨꯗ ꯇꯧꯖꯔꯤꯕꯅꯤ꯫ ꯌꯨꯝ ꯑꯃꯒꯤ ꯃꯧꯅ ꯑꯁꯨꯝꯅ ꯇꯧꯕꯁꯤꯕꯨ ꯍꯧꯅꯔꯤꯕ꯭ꯔꯥ ꯍꯥꯏꯕꯅꯤꯅꯦ ꯏꯕꯦꯝꯍꯜ ꯅꯪꯕꯣ꯫ ꯑꯁ, ꯈꯪꯗꯦꯗ꯫" ꯍꯥꯏꯅꯔꯤꯉꯩꯗꯨꯗ ꯃꯅꯥꯗ ꯐꯣꯟ ꯅꯞꯇꯨꯅ ꯆꯪꯂꯛꯂꯤ ꯃꯧꯗꯣ꯫ "ꯑꯁ, ꯍꯩꯅꯗꯦꯗ꯫ ꯃꯥꯏ ꯀꯌꯥ ꯆꯥꯟꯅꯔꯣꯏꯗꯧꯔꯤ꯫" ꯑꯁꯣꯝꯗꯒꯤ ꯋꯥ ꯉꯥꯡꯂꯤꯕꯗꯣ ꯇꯥꯕꯒꯨꯝ ꯉꯥꯏꯍꯥꯛ ꯇꯨꯃꯤꯟ ꯑꯃꯨꯛ ꯂꯩ, ꯑꯗꯨꯒ, "ꯃꯥꯏ ꯃꯥꯏ ꯊꯣꯛꯄꯅꯤ, ꯑꯩ ꯈꯪꯗꯦ꯫" ꯃꯥꯁꯨ ꯃꯥ ꯊꯣꯛꯄ, ꯑꯩꯁꯨ ꯑꯩ ꯊꯣꯛꯄ ꯗꯔꯀꯥꯔ ꯇꯥꯗꯦ꯫ ꯃꯥꯕꯨ ꯑꯩꯅ ꯈꯣꯏꯔꯝꯂꯒ ꯂꯩꯌꯨ ꯍꯥꯏꯔꯣ? ꯑꯗꯨꯃꯗꯤ ꯑꯣꯏꯊꯣꯛꯂꯔꯣꯏ꯫ ꯑꯁ, ꯑꯩ ꯍꯩꯅꯗꯦꯅꯦ꯫" ꯉꯥꯏꯍꯥꯛ ꯇꯨꯃꯤꯟꯅ ꯑꯃꯨꯛ ꯂꯩꯔꯒ, "ꯍꯣꯏ, ꯍꯣꯏ, ꯊꯝꯃꯣ꯫" ꯗꯥꯏꯅꯤꯡ ꯆꯤꯌꯔ ꯑꯃ ꯆꯤꯡꯊꯣꯔꯛꯂꯕ ꯃꯇꯨꯡ ꯐꯝꯈ꯭ꯔꯦ꯫ ꯑꯗꯨꯒ ꯏꯕꯦꯝꯍꯜꯗ ꯑꯣꯟꯁꯤꯟꯗꯨꯅ, "ꯅꯦꯅꯦ, ꯆꯥ ꯒ꯭ꯂꯥꯁ ꯑꯝꯇ ꯊꯛꯀꯦꯕ꯫" ꯃꯥꯒꯤ ꯃꯑꯣꯡꯗꯨꯗ ꯊꯕꯥ ꯑꯃꯗꯤ ꯏꯕꯦꯝꯍꯜ ꯉꯛꯅ ꯌꯦꯡꯅꯔꯛꯂꯤ꯫ ꯆꯥꯛꯁꯨ ꯏꯕꯦꯝꯍꯜꯅ ꯊꯣꯡꯈ꯭ꯔꯕꯅꯤ꯫ ꯑꯗꯨꯒ ꯆꯥꯕ ꯇꯣꯛꯂꯒ ꯂꯨꯈꯥꯛꯁꯤꯡꯗꯨꯁꯨ ꯏꯕꯦꯝꯍꯜꯅ ꯂꯣꯏꯁꯤꯟꯍꯧꯔꯕꯅꯤ꯫ ꯆꯥꯛ ꯇꯣꯛꯄꯗꯒꯤ ꯈꯨꯠ ꯍꯥꯝꯈ꯭ꯔꯒ ꯆꯪꯈꯤꯕꯗꯨꯗꯒꯤ ꯍꯧꯖꯤꯛꯇ ꯊꯣꯛꯂꯛꯂꯒ ꯆꯥ ꯊꯛꯀꯦ ꯀꯥꯏꯅ ꯍꯥꯏꯔꯛꯄꯗꯨꯗꯗꯤ ꯀꯔꯤꯅꯣ ꯈꯜꯂꯛꯂꯤ꯫ ꯊꯣꯏ ꯃꯈꯣꯏ ꯑꯅꯤꯅ ꯀꯔꯤꯁꯨ ꯍꯥꯏꯔꯛꯇꯕꯗꯨꯗ ꯍꯟꯖꯤꯟꯅ ꯑꯃꯨꯛ ꯍꯥꯏꯔꯛꯂꯤ, "ꯅꯦꯅꯦ, ꯆꯥ ꯈꯤꯇ ꯊꯛꯆꯒꯦ꯫ ꯂꯣꯏꯊꯣꯛꯈ꯭ꯔꯕꯣ?" "ꯍꯣꯏ, ꯍꯣꯏ, ꯍꯩꯔꯛꯀꯦ, ꯍꯩꯔꯛꯀꯦ," ꯍꯥꯏꯅ ꯍꯥꯏꯅ ꯆꯥ ꯀꯞ ꯑꯃꯗ ꯆꯥꯗꯨ ꯍꯩꯗꯨꯅ ꯄꯤꯔꯛꯂꯦ꯫ ꯊꯣꯏ ꯅꯣꯛꯃꯤ ꯅꯣꯛꯃꯤ ꯆꯥꯗꯣ ꯁꯤꯞ ꯑꯃ ꯆꯤꯡꯗꯨꯅ ꯊꯛꯏ꯫ ꯑꯗꯨꯒ, "ꯅꯦꯅꯦ, ꯅꯨꯡꯗꯥꯡꯗꯤ ꯀꯩ ꯏꯟꯖꯥꯡ ꯊꯣꯡꯗꯣꯏꯅꯣ?" "ꯍꯪꯒꯥꯝ ꯑꯃ, ꯌꯣꯡꯆꯥꯛ ꯁꯤꯡꯖꯨ ꯑꯃ ꯇꯧꯔꯒꯦ꯫" ꯊꯣꯏꯗ ꯁꯨꯛꯇꯨꯅ, "ꯑꯁ!" ꯊꯕꯥꯅ, "ꯉꯔꯥꯡꯗꯒꯤ ꯊꯥꯎ ꯆꯥꯕꯅꯤꯅ ꯉꯁꯤꯗꯤ ꯑꯆꯝꯕ ꯆꯥꯔꯁꯤ꯫ ꯊꯥꯎ ꯁꯨꯝ ꯆꯥꯕꯗꯣ ꯑꯐꯕ ꯅꯠꯇꯦ꯫ ꯑꯗꯨꯒ ꯏꯕꯨꯡꯉꯣꯁꯨ ꯑꯆꯝꯕꯅ ꯍꯦꯟꯅ ꯄꯥꯝꯕꯅꯤ꯫" ꯈꯪꯖꯅꯕ ꯍꯥꯏꯗꯅ ꯍꯥꯏꯖꯔꯤꯕꯅꯤ꯫ ꯑꯗꯨꯕꯨ ꯊꯣꯏ ꯇꯥꯁꯤꯟꯅꯗꯦ꯫ ꯆꯥꯗꯨ ꯊꯛꯇꯨꯅ ꯂꯩ꯫ ꯃꯇꯧꯗꯨꯗ ꯊꯕꯥꯗꯣ ꯋꯥ ꯃꯈꯥ ꯇꯥꯔꯛꯂꯤ꯫ "ꯑꯩꯅ ꯍꯥꯏꯔꯤꯕꯁꯤ ꯇꯥꯕ꯭ꯔꯥ ꯃꯧ ꯅꯪꯕꯣ?" ꯊꯣꯏ ꯈꯨꯝꯗ ꯌꯥꯗꯒꯨꯝ ꯈꯨꯝꯂꯛꯏ꯫ "ꯎꯝ꯫" ꯊꯕꯥ ꯃꯈꯥ ꯇꯥꯔꯛꯂꯤ꯫ "ꯃꯥꯗꯤ ꯑꯣꯏꯗꯕ ꯉꯥꯡꯕꯁꯨ ꯌꯥꯗꯕꯅꯤ꯫ ꯁꯣꯏꯈ꯭ꯔꯕꯁꯨ ꯁꯣꯏꯔꯨꯔꯤꯕ ꯊꯕꯛ ꯅꯠꯇ꯭ꯔꯒ ꯄꯣꯠꯇꯣ ꯇꯥꯛꯇꯨꯅ ꯁꯣꯏꯈ꯭ꯔꯦ ꯍꯥꯏꯕꯗꯣ ꯄꯥꯝꯕꯅꯤ꯫ ꯑꯗꯨꯒ ꯃꯥꯅ ꯊꯕꯛ ꯍꯜꯂꯛꯂꯒ ꯏꯁꯤꯡ ꯑꯏꯪꯕ ꯊꯛꯄꯅꯤ꯫ ꯆꯥꯛ ꯆꯥꯔꯕꯁꯨ ꯄꯨꯈꯝ ꯃꯆꯤꯗ ꯎ ꯃꯣꯔꯣꯛ ꯍꯥꯞꯄꯤꯕ ꯇꯤꯜꯍꯧ ꯃꯆꯦꯠ ꯑꯃꯒ꯫" ꯋꯥꯗꯨ ꯃꯈꯥ ꯇꯥꯕ ꯅꯪꯈꯤꯗ꯭ꯔꯦ꯫ ꯉꯥꯟꯕ ꯄ꯭ꯔꯞ ꯄ꯭ꯔꯞ ꯆꯪꯁꯤꯜꯂꯛꯇꯨꯅ ꯊꯣꯏꯒꯤ ꯃꯁꯝꯗꯨ ꯐꯣꯏꯗꯨꯅ ꯃꯄꯥꯟꯗ ꯄꯨꯊꯣꯛꯈ꯭ꯔꯦ꯫ ꯁꯦꯀꯦꯟ ꯈꯔ ꯇꯧꯔꯛꯄ ꯊꯧꯑꯣꯡ ꯑꯣꯏꯕꯅ ꯏꯕꯦꯝꯍꯜ ꯊꯕꯥ ꯀꯔꯤꯁꯨ ꯍꯥꯏꯕ ꯉꯝꯍꯧꯗ꯭ꯔꯦ꯫ ꯊꯕꯥꯗꯨ ꯇꯨꯃꯤꯟ ꯂꯩꯍꯧꯔꯦ, ꯑꯗꯨꯕꯨ ꯏꯕꯦꯝꯍꯜꯗꯤ ꯇꯥꯟꯅꯔꯛꯂꯤ꯫ ꯉꯥꯟꯕꯅ ꯊꯣꯏꯕꯨ ꯄꯨꯔꯛꯂꯤꯕꯁꯤ ꯃꯄꯥꯟꯗꯅꯤ꯫ ꯁꯨꯃꯥꯡꯗ ꯏꯟꯊꯨꯗꯨꯅ ꯁꯥꯎꯅ, "ꯍꯧꯖꯤꯛꯃꯛ ꯇꯨꯞꯊꯧ!" "ꯅꯦꯅꯦꯅ꯫" "ꯀꯔꯤ ꯅꯦꯅꯦ? ꯋꯥ ꯃꯈꯥ ꯇꯥꯔꯣ ꯍꯥꯏꯗꯦ꯫ ꯍꯧꯖꯤꯛꯃꯛ ꯇꯨꯞꯊꯥꯒꯗꯕꯅꯤ ꯑꯩꯒꯤ ꯃꯥꯡꯗ꯫ ꯀꯤꯁꯨ ꯀꯤꯔꯦ ꯃꯇꯧꯗꯣ, ꯑꯗꯨꯅ ꯇꯨꯃꯤꯟ ꯋꯥ ꯑꯃꯠꯇ ꯉꯥꯡꯗꯅ ꯂꯩꯔꯛꯂꯦ꯫ ꯑꯩꯅ ꯍꯥꯏꯁꯦ ꯐꯥꯒꯤꯔꯣ? ꯄꯔꯞ ꯑꯃꯨꯛ ꯆꯪꯁꯤꯜꯂꯛꯇꯨꯅ ꯊꯣꯏꯒꯤ ꯃꯁꯝꯗꯣ ꯇꯥꯞ ꯄꯥꯏꯗꯨꯅ ꯆꯤꯡꯈꯠꯂꯤ꯫ ꯊꯣꯏ ꯅꯥꯃꯜꯂꯗꯨꯅ ꯀꯞꯂꯛꯂꯤ꯫ ꯀꯞꯅ ꯀꯞꯅ ꯃꯆꯤꯟ ꯈꯨꯝꯂꯛꯂꯤ꯫ ꯑꯩꯁꯦ ꯃꯤꯅꯥꯏ ꯑꯣꯏꯅ ꯎꯕ꯭ꯔꯣ? ꯑꯩꯅ ꯌꯨꯝꯁꯤꯗ ꯂꯥꯛꯂꯤꯁꯦ ꯃꯤꯅꯥꯏ ꯑꯣꯏꯕ ꯂꯥꯛꯄ ꯅꯠꯇꯤꯌꯦ꯫ ꯃꯤꯅꯥꯏ ꯑꯃ ꯂꯩꯅ ꯂꯩꯅ꯫ ꯑꯗꯨꯕꯨ ꯃꯈꯥ ꯇꯥꯈꯤꯗ꯭ꯔꯦ꯫ ꯈꯨꯖꯥꯎꯗꯨꯅ ꯃꯆꯤꯟꯗꯨꯗ ꯈꯪꯊꯥ ꯊꯥꯖꯤꯟꯈ꯭ꯔꯦ꯫ ꯈꯪꯍꯧꯗꯅ ꯅꯥꯇꯣꯟꯗꯒꯤ ꯏꯗꯣ ꯈꯪꯅꯥꯟ ꯅꯥꯟꯊꯔꯛꯂꯤ꯫ ꯅꯪ ꯀꯅꯥ ꯑꯣꯏꯗꯅ ꯉꯥꯟꯕꯒꯤ ꯆꯤꯟꯊꯛꯇ ꯈꯨꯝꯂꯤꯅꯣ? ꯍꯥ? ꯑꯃꯨꯛꯀꯁꯨ ꯊꯥꯖꯤꯜꯂꯦ꯫ ꯍꯟꯗꯛꯇꯤ ꯑꯣꯟ ꯑꯣꯟꯗꯨꯅ ꯊꯥꯔꯛꯂꯤ꯫ ꯃꯇꯧꯗꯨꯗ ꯄꯥꯈꯠꯅ ꯏꯕꯦꯝꯍꯜ ꯆꯦꯟꯁꯤꯜꯂꯛꯇꯨꯅ ꯉꯥꯟꯕꯕꯨ ꯐꯥꯅꯕ ꯍꯣꯠꯅꯔꯛꯂꯤ, ꯑꯗꯨꯕꯨ ꯉꯝꯗ꯭ꯔꯦ꯫ ꯊꯣꯏꯗꯣ ꯐꯖꯅ ꯐꯨꯈ꯭ꯔꯦ ꯉꯁꯤꯗꯤ꯫ ꯍꯦꯛ ꯍꯦꯛ ꯆꯤꯡꯈꯠꯇꯨꯅ ꯃꯅꯥꯇꯣꯟꯗꯒꯤ ꯏꯗꯨ ꯇꯩꯊꯣꯛꯂꯤ꯫ ꯏꯗꯨ ꯎꯔ ꯎꯔꯒ ꯍꯦꯟꯅ ꯍꯦꯟꯅꯁꯨ ꯀꯞꯂꯛꯂꯤ꯫ ꯉꯁꯤꯒꯤ ꯆꯥꯛꯁꯨ ꯅꯪꯅ ꯊꯣꯡꯒꯗꯕꯅꯤ, ꯑꯗꯨꯒ ꯃꯌꯥꯝꯒꯤ ꯁꯦꯕꯥꯁꯨ ꯅꯪꯅ ꯇꯧꯒꯗꯕꯅꯤ, ꯂꯨꯈꯥꯛꯁꯤꯡꯁꯨ ꯅꯪꯅ꯫ ꯁꯤ ꯍꯦꯛ ꯏꯟꯗ꯭ꯔꯕ ꯑꯩꯕꯨ ꯐꯠꯇꯦ ꯍꯥꯏꯒꯅꯨ꯫ ꯑꯗꯨ ꯍꯥꯏꯔꯝꯗꯨꯅ ꯆꯪꯈ꯭ꯔꯦ ꯉꯥꯟꯕꯗꯣ꯫ ꯍꯧꯖꯤꯛꯇꯗ ꯏꯕꯦꯝꯍꯟ ꯆꯪꯁꯤꯜꯂꯛꯇꯨꯅ ꯍꯪꯖꯔꯛꯏ꯫ ꯏꯁ, ꯀꯌꯥꯝ ꯁꯣꯛꯀꯦ? ꯁꯦ, ꯅꯦꯅꯦ, ꯑꯩ ꯌꯦꯡꯒꯦ꯫ ꯊꯣꯏ ꯁꯥꯎꯅ ꯀꯞꯉꯥꯡ ꯇꯧꯗꯨꯅ ꯐꯠ ꯀꯟꯊꯣꯔꯛꯏ꯫ ꯌꯦꯡꯕꯤꯔꯒꯅꯨ ꯑꯝꯇ꯫ ꯉꯁꯥꯏꯈꯩꯗꯤ ꯅꯆꯥꯅꯨꯄꯥꯗꯨꯅ ꯐꯨꯔꯤꯉꯩꯗꯗꯤ ꯌꯦꯡꯗꯨꯅ ꯂꯩꯔꯒ ꯍꯧꯖꯤꯛꯇ ꯅꯨꯡꯁꯤꯕ ꯁꯥꯕꯤꯔꯛꯀꯅꯨ꯫ ꯅꯣꯏꯒꯤ ꯇꯥꯠꯇꯨꯗ ꯑꯩꯅ ꯄꯪꯊꯕꯤꯗꯧ ꯅꯠꯇꯦ꯫ ꯅꯨꯡꯉꯥꯏꯅꯤ, ꯁꯛꯊꯤꯕ ꯁꯥꯔꯤꯕ ꯅꯨꯄꯥꯁꯦ ꯃꯊꯛ ꯃꯈꯥ ꯑꯣꯜꯍꯟꯒꯦꯕ꯫ ꯍꯥꯏꯅ ꯍꯥꯏꯅ ꯃꯕꯨꯛꯇ ꯌꯦꯞꯂꯤꯕ ꯐꯣꯟꯗꯨ ꯂꯧꯊꯣꯛꯇꯨꯅ ꯄꯦꯠ ꯄꯦꯠ ꯅꯝꯗꯨꯅ ꯃꯃꯥꯗ ꯐꯣꯟ ꯇꯧꯈ꯭ꯔꯦ꯫ ꯑꯗꯨꯒ ꯃꯅꯥꯗ ꯍꯥꯞꯇꯨꯅ ꯀꯞꯉꯥꯡ ꯇꯧꯗꯨꯅ ꯋꯥꯀꯠꯂꯤ꯫ ꯏꯃꯥ, ꯑꯩ ꯂꯧꯕ ꯂꯥꯛꯑꯣ꯫ ꯑꯩ ꯌꯨꯝꯁꯤꯗ ꯂꯩꯅꯤꯡꯗ꯭ꯔꯦ꯫ ꯃꯈꯣꯏ ꯃꯌꯥꯝ ꯆꯪꯗꯨꯅ ꯑꯩ ꯍꯥꯠꯀꯦ ꯇꯧꯔꯦ꯫ ꯏꯒꯤ ꯏ ꯉꯥꯛꯇ ꯉꯥꯏꯔꯦ꯫ ꯌꯨꯝꯁꯤꯗ ꯃꯈꯥ ꯇꯥꯅ ꯂꯩꯔꯗꯤ ꯑꯩ ꯁꯤꯐꯝ ꯊꯥꯐꯝ ꯈꯪꯗꯅ ꯁꯤꯔꯅꯤ꯫ ꯌꯨꯝꯁꯤꯗ ꯂꯩꯔꯤꯕ ꯃꯤꯁꯤꯡꯁꯦ ꯃꯤ ꯃꯥꯟꯕ ꯁꯥ ꯉꯥꯛꯇ ꯑꯣꯏꯔꯝꯃꯦ꯫ ꯏꯁ, ꯀꯔꯤ? ꯑꯩꯒꯤ ꯏꯆꯥꯕꯨ ꯃꯈꯣꯏꯅ ꯑꯗꯨꯝꯅ ꯍꯦꯛꯇ ꯇꯧꯕ ꯌꯥꯕ꯭ꯔꯥꯅꯦ? ꯑꯩ ꯅꯄꯥꯒ ꯂꯥꯛꯀꯦ꯫ ꯋꯥ ꯆꯞ ꯆꯥꯕꯤ ꯑꯃ ꯉꯥꯡꯅꯒꯦ꯫ ꯍꯦꯔꯣ ꯁꯥꯕ ꯅꯨꯄꯥꯗꯣ꯫ ꯍꯦꯔꯥ, ꯑꯩꯒꯤ ꯏꯆꯥꯅꯨꯄꯤꯕꯨ ꯃꯈꯣꯏꯅ ꯍꯦꯛꯇ ꯐꯨꯖꯩ ꯇꯧꯕ ꯌꯥꯕ꯭ꯔꯥꯗꯣ? ꯅꯨꯄꯤ ꯑꯉꯥꯡꯗ ꯈꯨꯠ ꯊꯥꯕꯒꯤ ꯃꯄꯨꯟꯁꯤ ꯆꯨꯞꯄ ꯖꯦꯜꯗ ꯊꯝꯒꯦ꯫ ꯏꯆꯥꯕꯨ ꯀꯅꯥ ꯂꯩꯇꯕꯗꯧꯅ ꯃꯈꯣꯏꯅ ꯄꯪꯇꯧ ꯇꯧꯕ ꯌꯥꯕ꯭ꯔꯥꯗꯣ? ꯍꯩ, ꯐꯣꯟ ꯊꯝꯃꯨ꯫ ꯑꯩ ꯅꯄꯥꯗ ꯐꯣꯟ ꯇꯧꯒꯦ꯫ ꯐꯣꯟꯗꯨ ꯊꯝꯈ꯭ꯔ ꯃꯇꯨꯡ ꯐꯦꯠ ꯂꯥꯎꯗꯨꯅ ꯏꯃꯨꯡꯗ ꯆꯪꯈꯤ꯫ ꯉꯥꯟꯕꯅ ꯁꯪꯗꯨꯅ ꯂꯩꯔꯕꯗꯨꯗꯗꯤ ꯊꯕꯛ ꯑꯃꯠꯇ ꯂꯤꯊꯣꯛꯇꯨꯅ ꯆꯠꯄ ꯉꯝꯗ꯭ꯔꯦ꯫ ꯇꯜꯂꯤ ꯇꯜꯂꯤ, ꯍꯩꯇ ꯍꯩꯇ ꯊꯕꯛ ꯈꯨꯗꯤꯡ ꯇꯧꯅꯕ ꯍꯣꯠꯅꯩ꯫ ꯃꯌꯨꯝꯗꯅ ꯀꯦꯗꯨꯅ ꯂꯩꯔꯛꯄꯅꯤꯅ ꯊꯕꯛ ꯑꯃꯠꯇ ꯍꯩꯇꯦ꯫ ꯑꯗꯨꯅꯅꯤ ꯃꯥꯅ ꯑꯁꯨꯛ ꯋꯥꯔꯤꯕꯁꯦ꯫ ꯑꯃꯨꯛ ꯑꯃꯨꯛꯁꯨ ꯃꯄꯤ ꯇꯩꯊꯣꯛꯂꯤ꯫ ꯃꯇꯧꯗꯨ ꯊꯧꯁꯥꯗ ꯐꯣꯟ ꯃꯦꯠꯇꯨꯅ ꯐꯝꯗꯨꯅ ꯂꯩꯔꯤ꯫ ꯏꯕꯦꯝꯍꯜꯁꯨ ꯃꯥꯅ ꯀꯥꯗ ꯊꯥꯖꯤꯟꯈ꯭ꯔꯕꯅꯤ꯫ ꯃꯁꯥꯒ ꯐꯠꯇꯕꯒ ꯂꯝꯁꯥꯡꯗ ꯂꯥꯛꯄꯒ ꯃꯁꯥꯗꯣ ꯑꯅꯥꯕ ꯑꯣꯟꯗꯨꯅ ꯐꯃꯨꯡꯗ ꯍꯤꯞꯇꯨꯅ ꯂꯩꯔꯦ꯫ ꯔꯤꯆꯥꯔꯗꯁꯨ ꯄꯥꯈꯠꯇꯨꯅ ꯉꯥꯏꯍꯥꯛ ꯂꯩꯇ ꯂꯥꯛꯇꯨꯅ ꯍꯪꯂꯛꯂꯦ꯫ "ꯑꯉꯥꯡꯁꯦ ꯃꯁꯥꯁꯦ ꯀꯥ ꯍꯦꯟꯅ ꯁꯣꯛꯂꯦ꯫ ꯍꯣꯁꯄꯤꯇꯥꯜ ꯐꯥꯎꯗ ꯄꯨꯕꯅ ꯐꯗꯧ ꯃꯥꯜꯂꯦ꯫ ꯅꯠꯇ꯭ꯔꯗꯤ ꯐꯤꯕꯝ ꯆꯥꯔꯔꯣꯏ꯫" ꯖꯦꯕꯂꯤꯟꯅ, "ꯀꯩꯁꯨ ꯇꯧꯔꯣꯏꯕ꯫ ꯅꯪꯅꯗꯤ ꯈꯪꯗ꯭ꯔꯤꯕ, ꯑꯩꯅꯗꯤ ꯌꯦꯡꯕ ꯉꯝꯗ꯭ꯔꯤꯕ꯫ ꯑꯗꯣ ꯚꯥꯏ, ꯅꯪ ꯅꯁꯝ ꯅꯀꯣꯏ ꯈꯥꯛꯄꯁꯦ ꯌꯥꯝ ꯐꯖꯩ, ꯃꯁꯥ ꯌꯥꯝ ꯅꯥꯜꯂꯦ꯫" "ꯁꯤ ꯈꯥꯛꯄꯗꯒꯤꯅꯤ ꯃꯥꯅ ꯑꯩ ꯎꯕꯗ ꯍꯩꯅꯗꯕ ꯈꯔ ꯐꯔꯤꯁꯦ꯫ ꯍꯣꯏ, ꯂꯣꯏ ꯐꯔꯦ ꯍꯥꯏꯕꯕꯨꯗꯤ ꯅꯠꯇꯦꯀꯣ꯫ ꯑꯗꯣ ꯑꯉꯥꯡꯁꯦ ꯍꯣꯁꯄꯤꯇꯥꯜꯗ ꯄꯨꯁꯤꯗ ꯏꯇꯥꯎ꯫" "ꯑꯗ ꯂꯨꯔꯤꯕꯁꯦ ꯃꯥ ꯃꯁꯥꯅ ꯌꯥꯗꯦ꯫ ꯅꯝ ꯍꯥꯗꯨꯅ ꯇꯧꯕꯁꯨ ꯄꯥꯝꯗꯦ꯫ ꯑꯗꯣ ꯅꯨꯄꯥꯗꯣ ꯃꯁꯛ ꯐꯖꯕ꯭ꯔꯣ?" ꯔꯤꯆꯥꯔꯗꯇꯣ ꯉꯥꯏꯍꯥꯛ ꯈꯜꯂꯤ, ꯑꯗꯨꯒ ꯅꯣꯛꯇꯨꯅ, "ꯈꯪꯗꯦꯗ, ꯃꯌꯥꯡ ꯏꯀꯪ ꯀꯪꯂꯗꯅ꯫ ꯁꯣꯝꯗ ꯑꯃꯁꯤꯁꯨ ꯃꯌꯥꯡ ꯀꯪꯂꯦ ꯍꯥꯏꯅꯔꯤ, ꯑꯁꯣꯝꯗ ꯅꯨꯄꯥꯗꯨꯁꯨ ꯃꯌꯥꯡ ꯏꯀꯪ ꯀꯪꯉꯤ꯫ ꯅꯨꯡꯉꯥꯏꯇꯦ ꯍꯥꯏꯗꯨꯅ ꯌꯥꯝ ꯐꯨꯕꯤꯔꯝꯗ꯭ꯔꯕꯅꯦ꯫ ꯃꯥꯅ ꯑꯗꯨꯝ ꯅꯨꯡꯁꯤꯕꯗꯨꯗ ꯑꯩꯁꯨ ꯀꯗꯥꯏꯗꯒꯤꯅꯣ ꯃꯤꯅꯨꯡꯁꯤꯒ ꯄꯣꯛꯂꯛꯇꯅ꯫" "ꯅꯪꯅ ꯍꯦꯔꯣ ꯁꯥꯖꯤꯜꯂꯝꯃꯤꯕ?" "ꯁꯥꯕ ꯅꯠꯇꯦꯗ꯫ ꯃꯤꯅ ꯈꯨꯠ ꯊꯥꯔꯛꯂꯒ ꯑꯩꯅ ꯈꯨꯠ ꯍꯟꯗ꯭ꯔꯗꯤ ꯑꯩ ꯁꯣꯛꯂꯣꯏꯗ꯭ꯔꯣ? ꯕꯦꯝꯅ ꯑꯩ ꯄꯨꯗꯨꯅ ꯃꯐꯝꯁꯤꯗ ꯄꯨꯔꯛꯄ ꯉꯝꯒꯗ꯭ꯔꯣ? ꯃꯥ ꯃꯁꯥꯕꯨ ꯁꯦꯟꯅꯒꯗ꯭ꯔꯥ, ꯑꯩꯕꯨ ꯁꯦꯟꯅꯒꯗ꯭ꯔꯥ? ꯚꯥꯞ ꯑꯣꯏꯅ ꯃꯩꯇꯥ ꯇꯥꯔꯣꯏ꯫" "ꯚꯥꯏ, ꯅꯪꯁꯦ ꯁꯨꯃꯥꯏꯅ ꯇꯧꯔꯛꯀꯅꯤ ꯊꯥꯖꯗꯦꯀꯣ꯫" ꯔꯤꯆꯥꯔꯗ ꯅꯣꯛꯄꯈꯛ ꯅꯣꯛꯂꯛꯂꯦ, ꯋꯥ ꯃꯈꯥ ꯇꯥꯔꯛꯇ꯭ꯔꯦ꯫ ꯑꯁꯨꯝꯅ ꯉꯥꯏꯍꯥꯛ ꯂꯩꯔꯕ ꯃꯇꯨꯡ ꯑꯇꯣꯞꯄ ꯀꯥꯗꯒꯤ ꯀꯞꯄꯒꯤ ꯃꯈꯣꯜ ꯑꯃ ꯇꯥꯔꯛꯂꯦ꯫ ꯃꯈꯣꯜꯗꯨꯗ ꯅꯨꯄꯥ ꯑꯅꯤꯗꯣ ꯌꯦꯡꯅꯩ꯫ ꯑꯗꯨꯒ ꯐꯤꯡꯅ ꯀꯥꯗꯒꯤ ꯄꯥꯏꯊꯣꯔꯛꯂꯦ꯫ ꯑꯗꯨꯒ ꯅꯨꯡꯁꯤꯒꯤ ꯀꯥꯗ ꯆꯪꯂꯛꯂꯦ꯫ ꯅꯨꯡꯁꯤꯗꯣ ꯑꯀꯪꯕ ꯂꯩꯍꯥꯎꯗꯨ ꯄꯥꯏꯗꯨꯅ ꯍꯤ ꯍꯤ ꯀꯞꯇꯨꯅ ꯂꯩꯔꯝꯂꯦ꯫ ꯃꯇꯧꯗꯨꯗ ꯔꯤꯆꯥꯔꯗꯇꯣ ꯊꯃꯣꯏꯒꯤ ꯃꯐꯝ ꯑꯃꯗ ꯑꯅꯥꯕ ꯑꯃ ꯐꯥꯎꯔꯛꯂꯦ꯫ ꯖꯦꯕꯂꯤꯟꯅ, "ꯕꯦꯝ, ꯀꯩꯗꯧꯔꯒꯦ?" ꯅꯨꯡꯁꯤꯗꯣ ꯈꯨꯝꯗꯦ꯫ ꯑꯗꯨꯒꯤ ꯃꯍꯨꯠ ꯀꯞꯂꯤꯕꯗꯨ ꯃꯈꯣꯜ ꯊꯣꯛꯇꯅꯕ ꯍꯣꯠꯅꯔꯛꯂꯦ꯫ ꯍꯤ ꯍꯤ ꯇꯧꯗꯨꯅ ꯃꯆꯤꯟ ꯆꯤꯛꯁꯤꯟꯅꯗꯨꯅ ꯈꯥꯡꯂꯤꯕ ꯃꯁꯛꯇꯨ ꯎꯕꯗ ꯔꯤꯆꯥꯔꯗ ꯆꯦꯟꯁꯤꯟꯗꯨꯅ ꯀꯣꯟꯁꯤꯟꯈ꯭ꯔꯦ꯫ ꯃꯀꯣꯛꯇ ꯇꯞꯅ ꯇꯞꯅ ꯅꯝꯕꯤꯗꯨꯅ ꯍꯥꯏꯔꯤ, "ꯀꯌꯥꯝ ꯀꯨꯏꯅ ꯆꯪꯈꯤꯅꯤ ꯅꯪ ꯃꯨꯚ ꯑꯣꯟ ꯇꯧꯕꯗ?" ꯈꯨꯝꯗꯦ꯫ ꯃꯈꯣꯜ ꯐꯥꯖꯤꯟꯕ ꯉꯝꯗ ꯊꯣꯛꯂꯛꯂꯤ꯫ ꯔꯤꯆꯥꯔꯗꯄꯨꯁꯨ ꯆꯦꯠꯅ ꯀꯣꯟꯁꯤꯟꯗꯨꯅ, "ꯗꯗꯥ, ꯑꯩ ꯗꯗꯥꯕꯨ ꯀꯥꯎꯒꯦ ꯉꯝꯗ꯭ꯔꯦ꯫ ꯃꯍꯥꯛ ꯑꯗꯨꯝ ꯅꯤꯡꯁꯤꯡꯉꯤ꯫ ꯃꯪꯗꯁꯨ ꯌꯥꯝꯅ ꯇꯣꯏꯅ ꯂꯥꯛꯑꯦ꯫ ꯑꯩ ꯏꯁꯥꯁꯦ ꯌꯥꯝ ꯋꯥꯏ꯫ ꯃꯥꯒꯤ ꯃꯔꯝꯒꯤꯅꯤ ꯍꯥꯏꯔꯗꯤ ꯑꯩ ꯍꯦꯛꯇ ꯋꯥꯏ꯫ ꯃꯥꯒꯤ ꯃꯔꯝꯒꯤ ꯑꯩ ꯑꯉꯥꯎꯕꯤꯁꯨ ꯑꯣꯏꯌꯦ꯫ ꯃꯥꯅ ꯅꯨꯡꯉꯥꯏꯕ ꯄꯨꯟꯁꯤ ꯂꯝꯕꯤ ꯑꯃꯗ ꯈꯣꯡ ꯊꯥꯡꯖꯤꯟꯈ꯭ꯔꯒ ꯑꯩꯅ ꯀꯜꯂꯛꯇꯨꯅ ꯀꯞꯂꯤꯕꯁꯦ, ꯑꯩꯁꯦ ꯄꯨꯛꯆꯦꯜ ꯄꯤꯛꯄꯤ ꯑꯣꯏꯔꯕꯣ? ꯑꯩꯅ ꯃꯥ ꯅꯨꯡꯁꯤꯕꯗꯣ ꯑꯄꯥꯝꯕ ꯑꯣꯏꯔꯕꯣ?" ꯁꯤ ꯃꯌꯥꯝꯁꯦ ꯀꯥꯎꯊꯣꯛꯇꯨꯅ ꯃꯤꯀꯨꯞ ꯑꯃ ꯅꯣꯛꯀꯦ ꯇꯧꯔꯕꯁꯨ, ꯃꯥꯅ ꯏꯅꯥꯛꯇ ꯂꯥꯛꯇꯨꯅ ꯑꯩꯕꯨ ꯍꯦꯛ ꯍꯦꯛ ꯑꯣꯠꯂꯦ꯫ ꯑꯩꯕꯨ ꯅꯣꯛꯀꯅꯨ ꯍꯥꯏꯌꯦ ꯃꯥꯅ꯫ ꯑꯩꯗꯤ ꯀꯞꯄꯅ ꯍꯦꯟꯅ ꯄꯛꯆꯩ ꯍꯥꯏꯌꯦ꯫ ꯑꯩ ꯑꯗꯨꯝ ꯀꯞꯀꯦ꯫ ꯃꯥꯅ ꯄꯛꯆꯩ ꯍꯥꯏꯕ ꯈꯨꯗꯤꯡ, ꯃꯥꯅ ꯇꯧ ꯍꯥꯏꯕ ꯈꯨꯗꯤꯡ ꯑꯩ ꯂꯣꯏ ꯇꯧꯒꯦ, ꯑꯩ ꯇꯧꯒꯦ꯫ ꯔꯤꯆꯥꯔꯗ ꯊꯦꯝꯖꯤꯟ ꯋꯥꯍꯩ ꯑꯃꯠꯇꯗꯤ ꯍꯥꯏꯗ꯭ꯔꯦ꯫ ꯅꯨꯡꯁꯤꯕꯤ ꯃꯥꯅ ꯀꯞꯂꯒ ꯀꯔꯝꯕ ꯃꯑꯣꯡ ꯅꯣꯛꯂꯝꯒꯅꯤ? ꯅꯣꯛꯇꯦ ꯃꯥ, ꯅꯣꯛꯇꯦ꯫ ꯁꯨꯝ ꯀꯞꯂꯝꯕꯗꯒꯤ ꯅꯨꯡꯁꯤ ꯒ꯭ꯌꯥꯟ ꯃꯥꯡꯗꯨꯅ ꯍꯥꯏꯊꯔꯛꯂꯦ꯫ ꯃꯇꯧꯗꯨꯗ ꯍꯦꯟꯅ ꯆꯦꯠꯅ ꯀꯣꯟꯗꯨꯅ, "ꯕꯦꯝ! ꯕꯦꯝ!" ꯀꯞꯅ ꯀꯞꯅ ꯁꯣꯜꯂꯝꯃꯤ꯫ ꯑꯗꯨꯒ ꯐꯠ ꯄꯝꯈꯠꯇꯨꯅ ꯄꯨꯊꯣꯛꯈ꯭ꯔꯦ꯫ ꯖꯦꯕꯂꯤꯟꯁꯨ ꯏꯟꯅꯔꯛꯂꯤ꯫ ꯃꯈꯣꯏꯅ ꯊꯣꯛꯂꯛꯄꯗ ꯇꯣꯝꯕꯤꯒ ꯏꯕꯣꯆꯧꯒ ꯂꯩꯔꯝꯃꯤ꯫ ꯏꯕꯣꯆꯧ ꯄꯥꯈꯠꯅ, "ꯍꯩ, ꯀꯩꯗꯧꯔꯒꯦꯅꯦ? ꯕꯕꯥ, ꯕꯦꯝꯁꯤ ꯒ꯭ꯌꯥꯟ ꯇꯥꯈꯤꯗ꯭ꯔꯦ꯫ ꯍꯣꯁꯄꯤꯇꯥꯜꯗ ꯄꯨꯔꯒꯦ꯫" ꯑꯁꯨꯝꯅ ꯍꯣꯁꯄꯤꯇꯥꯜꯗ ꯄꯨꯈꯠꯂꯦ꯫ ꯏꯕꯣꯆꯧꯒ ꯇꯣꯝꯕꯤꯒꯁꯨ ꯌꯥꯎꯔꯛꯏ꯫ ꯏꯕꯦꯝꯍꯜꯗ ꯐꯣꯟ ꯇꯧꯗꯨꯅꯁꯨ ꯍꯥꯏꯈ꯭ꯔꯦ꯫ ꯏꯕꯦꯝꯍꯜ ꯂꯥꯛꯄꯁꯨ ꯉꯝꯗ ꯑꯍꯤꯡꯁꯦ ꯋꯥꯅ ꯈꯥꯡꯒꯗꯧꯔꯤ꯫ ꯇꯨꯝꯊꯕꯁꯨ ꯌꯥꯗ꯭ꯔꯦ꯫ ꯃꯌꯥꯗ ꯆꯥꯛ ꯃꯔꯨ ꯑꯃꯠꯇꯁꯨ ꯇꯥꯈꯤꯗ꯭ꯔꯦ꯫ ꯅꯤꯡꯊꯝꯊꯥꯗꯨꯗ ꯑꯣꯝꯆꯥꯛꯅꯗꯨꯅ ꯃꯄꯥꯟꯗ ꯊꯣꯛꯇꯨꯅ ꯂꯩꯔꯤ꯫ ꯀꯞꯄꯁꯨ ꯌꯥꯝ ꯀꯞꯂꯦ꯫ ꯃꯆꯥ ꯑꯃꯠꯇ ꯌꯥꯎꯖꯕꯤꯗꯨꯅ ꯃꯁꯥ ꯉꯝꯗ꯭ꯔꯕ ꯃꯇꯝꯁꯤꯗ ꯏꯆꯥꯒꯤ ꯏꯃꯥ ꯂꯩꯔꯤ ꯍꯥꯏꯗꯨꯅ ꯈꯨꯗꯛꯇ ꯃꯤꯠꯃꯥꯡꯗ ꯂꯦꯞꯄꯁꯨ ꯉꯝꯗ꯭ꯔꯦ ꯈꯟꯗꯨꯅ꯫ ꯀꯌꯥꯃꯨꯛ ꯌꯥꯝꯅ ꯆꯥꯎꯕ ꯄꯥꯞ ꯂꯩꯔꯨꯕꯅꯅꯣ, ꯃꯆꯥꯒꯤ ꯃꯁꯛ ꯐꯥꯎꯕ ꯎꯅꯤꯡꯕ ꯃꯇꯝꯗ ꯎꯒꯦ ꯐꯪꯗ꯭ꯔꯤꯕ? ꯋꯥꯈꯜꯗꯨ ꯈꯜꯂꯤꯉꯩꯗꯅꯤ ꯁꯨꯃꯥꯡꯗ ꯒꯥꯔꯤ ꯑꯃ ꯑꯍꯧꯕ ꯃꯈꯣꯜ ꯑꯃꯒ ꯂꯣꯏꯅꯅ ꯈꯥꯝꯈꯤꯕꯗꯣ꯫ ꯏꯕꯦꯝꯍꯜ ꯉꯛꯅ ꯀꯅꯥꯅꯣ ꯈꯟꯗꯨꯅ ꯌꯦꯡꯊꯣꯔꯛꯏ꯫ ꯑꯗꯨꯕꯨ ꯎꯔꯛꯂꯦ꯫ ꯒꯥꯔꯤꯗꯨꯗꯒꯤ ꯖꯣꯏ ꯑꯃꯗꯤ ꯂꯩꯍꯥꯎ ꯀꯨꯝꯊꯔꯛꯂꯦ꯫ ꯍꯧꯖꯤꯛꯇꯗ ꯅꯤꯡꯁꯤꯡꯂꯛꯂꯦ, ꯉꯁꯥꯏ ꯊꯣꯏꯅ ꯀꯞꯉꯥꯡ ꯇꯧꯗꯨꯅ ꯃꯃꯥꯗ ꯄꯥꯎ ꯇꯝꯈꯤꯕꯗꯣ꯫ ꯑꯗꯨꯅ ꯄꯥꯈꯠꯂꯛꯂꯦ, ꯀꯔꯤꯅꯣ ꯊꯣꯛꯇꯣꯏꯁꯦ ꯈꯟꯕꯗ꯫ ꯍꯦꯟꯅ ꯄꯥꯈꯠꯂꯤꯗꯤ ꯃꯈꯥꯗ ꯉꯥꯟꯕ ꯀꯨꯝꯊꯔꯛꯄ ꯎꯕ ꯑꯗꯨꯗꯅꯤ꯫ ꯃꯤꯍꯨꯜꯗꯣ ꯑꯥ ꯌꯧꯈ꯭ꯔꯗꯨꯅ ꯄꯔꯞ ꯄꯔꯞ ꯀꯨꯝꯊꯔꯛꯂꯦ꯫ ꯑꯗꯨꯕꯨ ꯍꯧꯔꯝꯂꯦ ꯂꯥꯟꯗꯣ꯫ "ꯅꯪꯒꯨꯝꯕ ꯑꯃꯅ ꯏꯆꯥꯗ ꯈꯨꯠ ꯊꯥꯕ ꯌꯥꯕ꯭ꯔꯣ?" ꯉꯥꯟꯕ ꯈꯨꯝꯗꯦ꯫ ꯂꯩꯍꯥꯎꯅ, "ꯅꯃꯥ ꯅꯄꯥꯗꯣ ꯌꯥꯝ ꯊꯨꯅ ꯀꯧꯊꯣꯔꯛꯎ꯫ ꯏꯆꯥ ꯅꯨꯄꯤꯁꯦ ꯑꯩꯈꯣꯏꯅ ꯅꯝꯗꯅ ꯄꯤꯈꯤꯕ꯭ꯔꯣ? ꯑꯗꯨꯒ ꯏ ꯊꯣꯛꯄ ꯃꯈꯩ ꯈꯨꯠ ꯊꯥꯕꯁꯤꯕꯨ ꯀꯔꯝꯕ ꯃꯤ ꯑꯃꯒꯤ ꯂꯤꯆꯠꯅꯣ? ꯅꯨꯄꯤꯗ ꯈꯨꯠ ꯊꯥꯕ ꯌꯥꯗꯦ ꯍꯥꯏꯕ ꯅꯪ ꯈꯪꯗꯕ꯭ꯔꯥ?" ꯊꯣꯏ ꯅꯥꯀꯟ ꯑꯃꯗ ꯏꯀꯥꯏ ꯀꯥꯏꯔꯕ ꯃꯃꯥꯏꯗꯨꯒ ꯁꯨꯠ ꯁꯨꯠ ꯇꯧꯗꯨꯅ ꯂꯩꯔꯤ꯫ ꯏꯕꯦꯝꯍꯜ ꯑꯍꯜ ꯑꯃ ꯑꯣꯏꯅ ꯍꯥꯏꯔꯛꯂꯦ, "ꯇꯞꯅ ꯇꯞꯅ ꯉꯥꯡꯅꯧꯅꯦ ꯅꯣꯏꯕꯣ꯫ ꯁꯤꯗꯅꯦ ꯃꯤꯇꯣꯞꯀꯤ ꯃꯊꯧ ꯇꯥꯗꯦ꯫ ꯃꯅꯦꯝ ꯃꯀꯨꯒ ꯋꯥꯔꯤ ꯆꯞ ꯆꯥꯕꯤ ꯑꯃ ꯁꯥꯟꯅꯕ ꯄꯥꯝꯃꯤ ꯑꯩ꯫" ꯉꯁꯥꯏꯈꯩ ꯇꯨꯃꯤꯟ ꯂꯩꯔꯝꯕ ꯉꯥꯟꯕ ꯍꯟꯗꯛꯇꯤ ꯉꯥꯡꯂꯛꯂꯦ ꯏꯔꯦꯝ ꯂꯦꯝꯕ ꯈꯣꯟꯖꯦꯜꯗꯨꯗ꯫ "ꯑꯩꯅ ꯑꯩꯒꯤ ꯅꯨꯄꯤ ꯋꯥꯔꯛꯄꯗ ꯀꯅꯥꯅ ꯀꯩ ꯍꯥꯏꯒꯗꯣꯏꯕ? ꯑꯩꯅ ꯑꯩꯒꯤ ꯅꯨꯄꯤꯕꯨ ꯋꯥꯔꯛꯄ ꯌꯥꯗ꯭ꯔꯕꯗꯤ ꯑꯩꯒꯤ ꯅꯥꯛꯇ ꯂꯩꯕꯒꯤ ꯀꯔꯤ ꯑꯔꯊꯅꯣ?" ꯃꯌꯥꯝꯗꯣ ꯃꯉꯣꯟꯗ ꯂꯣꯏꯅ ꯌꯦꯡꯂꯛꯂꯦ꯫ ꯂꯩꯍꯥꯎꯅ ꯁꯥꯎꯅ, "ꯉꯥꯟꯕ,